पाथोꯛꯄ꯭ꯔꯣ ꯐꯣꯟꯗ ꯅꯝꯗꯣꯏ ꯅꯠꯇ꯭ꯔꯣ ꯅꯝꯗꯣꯏꯅꯦ ꯎꯠꯇꯣꯏꯅꯦ ꯑꯗꯨꯁꯨ ꯂꯣꯏꯅ ꯃꯌꯥꯝꯗ ꯀꯩꯅꯣꯝꯇ ꯁꯦꯡꯗꯣꯛꯆꯒꯦ ꯔꯣꯃꯥꯔꯤꯌꯣꯅ ꯍꯧꯖꯤꯛ ꯁꯦꯡꯗꯣꯔꯛꯄꯒꯤ ꯚꯤꯗꯤꯑꯣ ꯑꯃ ꯑꯅꯧꯕ ꯑꯃ ꯌꯨꯇ꯭ꯌꯨꯕꯇ ꯊꯥꯒꯠꯂꯛꯄꯗꯣ ꯑꯗꯨꯗꯣ ꯃꯥꯅ ꯍꯥꯏꯔꯤꯕ ꯋꯥꯍꯩꯁꯤꯡꯗꯣ ꯑꯔꯥꯟꯕ ꯈꯔ ꯌꯥꯎꯋꯦ ꯑꯩ ꯈꯔ ꯆꯨꯝꯊꯣꯔꯛꯀꯦꯅ ꯂꯥꯏꯚꯁꯦ ꯊꯥꯖꯔꯛꯄꯅꯦ ꯀꯩꯅꯣ ꯑꯍꯥꯟꯕꯗ ꯃꯥꯅ ꯑꯩꯁꯦ ꯆꯦꯜꯂꯨꯔꯦ ꯈꯪꯕꯗꯒꯤ ꯀꯜꯄꯅꯥꯒ ꯈꯪꯅꯔꯒ ꯆꯦꯟꯕꯅꯤ ꯑꯩ ꯆꯦꯜꯂꯨꯔꯦ ꯈꯪꯕꯗꯒꯤ ꯃꯥ ꯀꯜꯄꯅꯥ ꯀꯣꯏꯔꯒ ꯆꯦꯟꯕꯅꯤ ꯍꯥꯏꯕꯗꯣ ꯑꯔꯥꯟꯕ ꯑꯣꯏꯒꯅꯤ ꯑꯍꯥꯟꯕ ꯏꯕꯥꯅꯤ ꯃꯥꯡꯉꯨꯕ ꯃꯇꯝꯗ ꯁꯦꯅꯥꯄꯇꯤꯗ ꯃꯥꯡꯉꯨꯕ ꯃꯇꯝꯗ ꯄꯨꯂꯤꯁꯅ ꯑꯩꯈꯣꯏꯁꯦ ꯍꯞꯇꯥ ꯑꯃꯃꯨꯛ ꯍꯦꯟꯅ ꯃꯥꯡꯉꯨꯕꯗꯣ ꯑꯗꯨꯒꯤ ꯃꯅꯨꯡꯗꯨꯗ ꯑꯩꯒꯤ ꯍꯤꯁꯇ꯭ꯔꯤꯁꯦ ꯃꯣꯏ ꯐꯦꯃꯤꯂꯤꯅ ꯇꯧꯔꯒ ꯂꯣꯏꯅ ꯊꯤꯒꯠꯂꯕ ꯃꯇꯨꯡꯗ ꯑꯩꯁꯦ ꯆꯦꯜꯂꯨꯔꯦ ꯈꯣꯠꯂꯨꯔꯦꯁꯦ ꯈꯪꯕꯗꯒꯤ ꯄꯨꯂꯤꯁꯇ ꯐꯥꯔꯒ ꯄꯨꯔꯛꯄ ꯃꯇꯝꯗ ꯏꯕꯥꯅꯤꯃꯛ ꯋꯥꯍꯪ ꯄꯥꯎꯍꯪ ꯍꯪꯕꯗ ꯑꯩꯅꯁꯨ ꯑꯁꯦꯡꯕꯗꯣ ꯍꯥꯏꯌꯦ ꯑꯩ ꯆꯦꯜꯂꯨꯔꯦ ꯈꯣꯠꯂꯨꯔꯦ ꯅꯍꯥꯟ ꯑꯩꯅ ꯀ꯭ꯂꯥꯁ 10 ꯇꯝꯕ ꯃꯇꯝꯗ ꯑꯩꯒꯤ ꯏꯟꯁꯤꯗꯦꯟ ꯑꯃꯈꯛ ꯑꯉꯥꯡ ꯑꯣꯏꯅ ꯐꯥꯗꯣꯛꯅꯈꯤꯕꯅꯤ ꯑꯩ ꯑꯗꯨ ꯃꯇꯝꯗ ꯑꯗꯨꯒ ꯔꯣꯃꯥꯔꯤꯌꯣꯁꯨ ꯈꯪꯉꯦ ꯑꯩ ꯆꯦꯜꯂꯦ ꯈꯣꯠꯂꯦꯁꯦ ꯑꯗꯨꯒꯤ ꯃꯇꯝꯗ ꯉꯟꯅ ꯈꯪꯈꯤꯕꯅꯤ ꯑꯍꯥꯟꯕ ꯏꯕꯥꯅꯤ ꯊꯧꯗꯣꯛ ꯊꯣꯛꯄ ꯃꯇꯝꯗ ꯑꯗꯨꯒ ꯀꯃꯥꯏꯅ ꯇꯧꯒꯦꯗ ꯔꯣꯃꯥꯔꯤꯌꯣꯁꯨ ꯈꯪꯉꯦ ꯑꯩꯁꯨ ꯈꯪꯉꯦ ꯑꯗꯨꯒ ꯑꯃꯔꯣꯝꯗꯅ ꯔꯣꯖꯤꯂꯤꯟꯅ ꯃꯈꯥ ꯇꯥꯅ ꯂꯨꯞꯇ ꯄꯥꯎ ꯐꯥꯎꯔꯛꯇꯕꯅ ꯃꯔꯝ ꯑꯣꯏꯔꯒ ꯔꯣꯃꯥꯔꯤꯌꯣꯕꯨꯁꯨ ꯂꯨꯞꯀꯤ ꯀꯁꯇꯗꯤꯗ ꯀꯨꯏꯅ ꯊꯝꯕ ꯌꯥꯗꯕꯅꯤꯅ ꯋꯥꯈꯜ ꯇꯥꯍꯜꯂꯕ ꯃꯇꯨꯡꯗ ꯏꯃꯥ ꯏꯕꯦꯟ ꯑꯃꯗꯤ ꯀ꯭ꯂꯕꯀꯤ ꯏꯆꯤꯟ ꯏꯅꯥꯎꯁꯤꯡꯗ ꯈꯨꯠꯁꯤꯟꯅꯈ꯭ꯔꯦ꯫ ꯔꯣꯃꯥꯔꯤꯌꯣ ꯈꯨꯔꯥꯏꯖꯝ ꯆꯍꯤ 18 ꯋꯥꯍꯪ ꯄꯥꯎꯍꯪ ꯆꯠꯊꯔꯕ ꯃꯇꯨꯡ ꯆꯍꯤ ꯃꯄꯨꯡ ꯐꯥꯗ꯭ꯔꯤꯕ ꯑꯣꯏꯕꯅ ꯋꯥꯇꯦꯝꯕꯒ ꯂꯣꯏꯅꯅ ꯃꯁꯥꯕꯨꯁꯨ ꯆꯨꯝꯊꯣꯛꯅꯕꯒꯤ ꯇꯥꯟꯖꯥ ꯑꯃ ꯑꯔꯣꯏꯕ ꯑꯣꯏꯅ ꯄꯤꯔꯕ ꯃꯇꯨꯡꯗ ꯑꯃꯨꯛ ꯍꯟꯅ ꯇꯧꯗꯅꯕ ꯑꯀꯟꯕ ꯋꯥꯔꯅꯤꯡ ꯄꯤꯕꯒ ꯂꯣꯏꯅꯅ ꯂꯩꯀꯥꯏ ꯃꯩꯔꯥꯄꯥꯏꯕꯤ ꯏꯃꯥ ꯏꯕꯦꯟ ꯑꯃꯗꯤ ꯀ꯭ꯂꯕꯀꯤ ꯏꯆꯤꯟ ꯏꯅꯥꯎꯁꯤꯡꯗ ꯈꯨꯠꯁꯤꯟꯅꯈꯤꯕꯅꯤ꯫ ꯃꯈꯣꯏ ꯑꯅꯤꯒꯤ ꯂꯅꯥꯏ ꯚꯤꯗꯤꯑꯣ ꯑꯗꯨꯕꯨ ꯃꯣꯕꯥꯏꯜ ꯁꯦꯟꯐꯝꯗꯒꯤ ꯚꯥꯏꯔꯦꯜ ꯑꯣꯏꯈꯤꯕꯅꯤ ꯍꯥꯏꯅ ꯔꯣꯖꯤꯂꯤꯟꯅ ꯂꯥꯏꯚ ꯚꯤꯗꯤꯑꯣꯗ ꯐꯣꯡꯗꯣꯛꯈꯤꯕꯒꯤ ꯃꯇꯨꯡ ꯏꯟꯅ ꯃꯣꯕꯥꯏꯜ ꯁꯦꯟꯐꯝꯒꯤ ꯃꯤꯑꯣꯏꯁꯤꯡ ꯂꯨꯞꯅ ꯐꯥꯒꯠꯇꯨꯅ ꯋꯥꯍꯪ ꯄꯥꯎꯍꯪ ꯆꯠꯊꯔꯤ꯫ ꯑꯁꯦꯡꯕ ꯑꯆꯨꯝꯕ ꯃꯤꯌꯥꯝꯗ ꯑꯊꯨꯕꯗ ꯈꯪꯍꯟꯅꯕ ꯂꯣꯏꯅꯅ ꯃꯔꯥꯜ ꯂꯩꯔꯝꯕ ꯇꯥꯔꯕꯗꯤ ꯄꯤꯐꯝ ꯊꯣꯛꯄ ꯆꯩꯔꯥꯛ ꯄꯤꯒꯅꯤ꯫ ꯁꯣꯔꯁ: ꯀꯪꯂꯩꯄꯥꯛꯀꯤ ꯑꯔꯪꯕ ꯊꯋꯥꯟꯃꯤꯆꯥꯛ꯫